ꯁꯨꯕ ꯇꯥꯡꯀꯛ ꯐꯤꯔꯦꯞꯄ ꯅꯨꯃꯤꯠꯇꯣ ꯇꯥꯝꯅꯥꯒꯤ ꯃꯅꯥꯛꯇ ꯂꯦꯛꯇꯨꯅ ꯂꯩꯔꯝꯃꯤ ꯑꯗꯨꯒ ꯑꯌꯨꯛꯇ ꯍꯟꯈꯤ ꯑꯁꯨꯝꯅ ꯅꯨꯃꯤꯠ ꯈꯔꯅꯤꯗꯤ ꯍꯧꯈ꯭ꯔꯦ ꯍꯧꯈꯤꯕ ꯈꯔꯅꯤꯁꯤꯗ ꯐꯤꯔꯦꯞꯄ ꯇꯥꯝꯅꯥꯒ ꯄꯥꯎ ꯌꯥꯝ ꯀꯥ ꯍꯦꯟꯅ ꯇꯣꯏꯅ ꯐꯥꯎꯅꯕꯃꯛꯁꯨ ꯑꯣꯏꯔꯝꯗꯦ ꯌꯨꯝꯊꯪꯅꯕꯒꯤ ꯑꯍꯜꯁꯤꯡꯁꯨ ꯂꯩꯕꯅꯤꯅ ꯐꯤꯔꯦꯞꯄꯅ ꯍꯦꯛ ꯆꯪꯊꯣꯛ ꯆꯪꯁꯤꯟ ꯇꯧꯕꯗꯣ ꯃꯤꯅ ꯋꯥꯍꯪ ꯑꯃ ꯍꯪꯂꯛꯀꯅꯤ ꯑꯍꯜ ꯂꯃꯟꯅ ꯌꯨꯝꯗ ꯂꯩꯕ ꯅꯠꯇꯕꯅꯤꯅ ꯂꯥꯛꯀꯅꯨ ꯍꯥꯏꯅ ꯇꯥꯝꯅꯥꯅꯁꯨ ꯊꯤꯡꯕꯅꯤ ꯑꯗꯨꯕꯨ ꯅꯣꯡꯃꯒꯤ ꯉꯥꯏꯍꯥꯛ ꯉꯥꯏꯍꯥꯛꯇꯤ ꯑꯋꯥ ꯅꯨꯡꯉꯥꯏꯒꯤ ꯋꯥꯔꯤ ꯁꯥꯟꯅꯩ ꯁꯨꯔꯨꯁꯨ ꯐꯤꯔꯦꯞꯄ ꯃꯥꯒ ꯂꯥꯞꯅꯈ꯭ꯔꯕ ꯇꯨꯡ ꯃꯥꯅ ꯃꯄꯥꯝꯁꯤꯗ ꯂꯩꯔꯛꯂꯕ ꯃꯇꯨꯡꯁꯤꯗ ꯐꯤꯔꯦꯞꯄꯒꯤ ꯃꯥꯏꯊꯣꯡꯒꯤ ꯃꯁꯦꯛ ꯃꯉꯥꯜ ꯃꯌꯦꯛ ꯁꯦꯡꯕꯒꯨꯝꯅ ꯅꯣꯡꯃꯇ ꯃꯥꯕꯨ ꯍꯟꯅ ꯅꯤꯡꯁꯤꯡꯕꯤꯔꯛꯇꯕ ꯃꯌꯥꯝꯁꯤꯅ ꯅꯣꯡꯃ ꯅꯣꯡꯃꯒꯤ ꯂꯥꯏꯃꯟ ꯑꯣꯏꯕ ꯍꯦꯜꯂꯛꯏ ꯇꯥꯝꯅꯥ ꯃꯈꯣꯏ ꯑꯅꯤꯒꯤ ꯅꯛꯁꯤꯟꯅꯕꯒꯤ ꯋꯥꯔꯤ ꯇꯥꯔꯒꯅ ꯍꯦꯜꯂꯤ ꯂꯩꯇꯥꯖꯗꯕ ꯉꯁꯤꯁꯨ ꯃꯃꯥꯅ ꯃꯆꯥꯒꯤ ꯃꯅꯥꯛꯇ ꯆꯪꯉꯛꯄꯗ ꯊꯕꯛ ꯆꯠꯊꯣꯛꯎꯕ ꯃꯆꯥꯅꯨꯄꯤꯗꯣ ꯃꯐꯤꯒ ꯑꯃꯠꯇ ꯍꯣꯡꯗꯅ ꯁꯣꯐꯥꯗꯨꯗ ꯇꯔꯪ ꯑꯃꯗ ꯐꯝꯂꯝꯕ ꯎꯔꯒ ꯁꯣꯔ ꯑꯃꯨꯛ ꯍꯣꯟꯗꯣꯛꯂꯒ ꯊꯦꯝꯕ ꯆꯪꯂꯛꯏ ꯎꯪꯉꯤꯗꯨꯒꯤ ꯃꯔꯝ ꯈꯪꯗꯕ ꯁꯥꯗꯨꯅ ꯍꯩꯃꯥ ꯀꯌꯥꯝ ꯀꯨꯏꯔꯕ ꯍꯜꯂꯛꯄ ꯁꯨꯔꯨ ꯋꯥꯈꯠꯂꯛꯏ ꯍꯜꯂꯛꯇ ꯉꯥꯏꯔꯤ ꯏꯃꯥꯗꯤ ꯈꯪꯍꯧꯗ꯭ꯔꯦꯗꯅ ꯃꯅꯤꯡꯂꯣꯝ ꯂꯩꯔꯤꯉꯩ ꯁꯨꯔꯨ ꯃꯥꯏꯊꯣꯡ ꯑꯃ ꯍꯟꯖꯤꯜꯂꯒ ꯏꯃꯥ ꯐꯤꯔꯦꯞꯄꯗꯣ ꯉꯁꯥꯏꯁꯨ ꯊꯦꯡꯅꯩ ꯑꯩꯕꯨ ꯍꯟꯅ ꯌꯦꯡꯂꯝꯗ ꯆꯠꯈꯤ ꯅꯨꯡꯉꯥꯏꯔꯤꯕ꯭ꯔꯥ ꯐꯥꯎꯕ ꯍꯪꯂꯛꯇꯦ ꯅꯨꯄꯤꯗꯨꯅ ꯃꯔꯝ ꯑꯣꯏꯔꯒ ꯑꯩ ꯈꯖꯤꯛꯇꯐꯥꯎ ꯅꯤꯡꯁꯤꯡꯕꯤꯔꯛꯇ꯭ꯔꯦ ꯅꯨꯄꯤꯗꯨꯅ ꯑꯩꯉꯣꯟꯗꯒꯤ ꯌꯥꯝꯅ ꯍꯦꯟꯈ꯭ꯔ ꯃꯥꯜꯂꯦ ꯅꯨꯄꯤꯗꯨꯒꯤ ꯃꯅꯥꯛꯇꯒ ꯌꯥꯝ ꯆꯠꯄ ꯃꯥꯜꯂꯦ ꯀꯔꯤꯒꯤꯅꯣ ꯃꯥꯅ ꯅꯨꯄꯤ ꯂꯩꯔꯕ ꯅꯨꯄꯥꯗꯣ ꯀꯣꯏꯀꯧ ꯀꯧꯔꯤꯗꯨꯅ ꯃꯤꯒꯤ ꯏꯃꯨꯡ ꯀꯥꯏꯅꯤꯒ ꯀꯔꯤꯝꯇ ꯈꯪꯗꯕ꯭ꯔꯥ ꯐꯅ ꯑꯣꯏꯗꯨꯅꯁꯨ ꯃꯈꯣꯏ ꯑꯅꯤꯅꯦ ꯍꯥꯟꯅ ꯌꯥꯝ ꯅꯛꯅꯔꯝꯃꯤ ꯍꯥꯏꯔꯁꯨ ꯅꯪ ꯃꯥꯒꯤ ꯅꯨꯄꯤꯅꯤ ꯁꯤꯗ ꯃꯥꯅ ꯌꯦꯜꯂꯛꯄꯒꯤ ꯅꯠꯇ꯭ꯔꯣ ꯄꯨꯝꯅꯃꯛ ꯊꯣꯛꯍꯜꯂꯤꯕꯁꯦ ꯌꯥꯝꯅ ꯑꯆꯨꯝ ꯑꯔꯥꯟ ꯈꯪꯕꯤ ꯃꯃꯥꯗꯨꯅꯤ ꯃꯥꯅ ꯁꯥꯔꯤꯕꯁꯦ ꯃꯇꯝꯗꯨꯗ ꯃꯆꯥꯅ ꯃꯤꯒꯤ ꯏꯃꯨꯡ ꯊꯨꯒꯥꯏꯈꯤꯕꯗꯨꯗꯤ ꯈꯪꯕ ꯅꯠꯇ꯭ꯔꯤ ꯃꯥꯁꯨ ꯌꯥꯎꯅ ꯊꯨꯒꯥꯏꯔꯤꯕꯅꯤ ꯑꯐꯕ ꯃꯤ ꯑꯣꯏꯕꯅ ꯃꯥꯒꯤ ꯃꯤ ꯑꯣꯏꯅꯤꯡꯕꯅ ꯃꯥꯅꯁꯨ ꯃꯆꯥꯅꯨꯄꯤꯗ ꯐꯩ ꯐꯠꯇꯦ ꯍꯥꯏꯅ ꯅꯣꯡꯃꯇ ꯉꯥꯡꯈꯤꯗ꯭ꯔꯕꯅꯤ ꯍꯦꯟꯅ ꯍꯦꯟꯅ ꯑꯗꯨꯝ ꯈꯜꯂꯛꯂꯒ ꯃꯆꯥꯅꯨꯄꯤꯅ ꯃꯤꯒꯤ ꯏꯃꯨꯡ ꯊꯨꯒꯥꯏꯕ ꯄꯥꯝꯈꯤꯕꯅꯤ ꯃꯆꯥꯅꯨꯄꯤꯅ ꯈꯤꯇꯪ ꯃꯁꯥ ꯈꯦꯡꯉꯛꯄꯗ ꯃꯥꯅ ꯃꯁꯥ ꯄꯥꯟꯁꯤꯜꯂꯤ ꯍꯥꯏꯗꯨꯅꯤ ꯊꯣꯛꯈꯤꯕꯗꯣ ꯃꯇꯝꯗꯨꯗ ꯐꯤꯔꯦꯞꯄ ꯌꯥꯝ ꯍꯣꯡꯂꯤ ꯏꯃꯥ ꯃꯥ ꯉꯍꯥꯟꯈꯩ ꯐꯤꯔꯦꯞꯄꯗꯣ ꯑꯣꯏꯗ꯭ꯔꯦ ꯑꯩꯉꯣꯟꯗ ꯁꯥꯎꯗꯕꯗꯣ ꯅꯨꯄꯤꯗꯨꯅ ꯃꯔꯝ ꯑꯣꯏꯔꯒ ꯁꯥꯎꯔꯛꯈꯤ ꯑꯗꯨꯒ ꯍꯧꯖꯤꯛꯅ ꯑꯩꯕꯨ ꯃꯁꯛ ꯈꯪꯕꯤꯈꯤꯗ꯭ꯔꯦ ꯑꯩꯅ ꯇꯧꯈꯤꯕ ꯃꯌꯥꯝꯁꯤꯡꯗꯣ ꯃꯥꯅ ꯂꯣꯏꯅ ꯁꯤꯠ ꯅꯥꯟꯅ ꯈꯪꯉꯝꯕꯅꯤꯅ ꯑꯩꯅ ꯑꯆꯨꯝꯕ ꯁꯥꯔꯒ ꯃꯉꯣꯟꯗ ꯑꯣꯟꯈꯠꯄꯁꯨ ꯉꯝꯗ꯭ꯔꯦ ꯑꯗꯨꯕꯨ ꯑꯩ ꯃꯥꯒ ꯂꯥꯞꯅꯔꯒ ꯂꯩꯕꯁꯦ ꯋꯥꯏ ꯊꯦꯡꯅꯔꯛꯏꯕ ꯃꯌꯥꯝꯁꯤꯗꯒꯤꯁꯨ ꯃꯥꯅ ꯑꯩꯒꯤꯗꯃꯛꯇ ꯈꯟꯕꯁꯨ ꯏꯍꯦꯟ ꯍꯦꯟꯈꯤ ꯑꯩꯅ ꯍꯛꯆꯥꯡ ꯉꯝꯗ꯭ꯔꯁꯨ ꯑꯩꯒꯤ ꯅꯥꯛꯇꯒꯤ ꯂꯦꯡꯗꯦ ꯑꯩ ꯀꯩꯅꯣꯝꯃ ꯋꯥꯠꯄꯗꯁꯨ ꯃꯥꯅ ꯍꯦꯛꯇ ꯃꯦꯟꯁꯤꯜꯂꯛꯏ ꯁꯤ ꯄꯨꯝꯅꯃꯛꯁꯦ ꯃꯥꯅ ꯑꯩꯕꯨ ꯅꯨꯡꯁꯤꯕ ꯐꯥꯎꯕꯒꯤ ꯅꯠꯇꯕ꯭ꯔꯥ ꯏꯃꯥ ꯆꯨꯝꯃꯤ ꯁꯨꯔꯨꯅ ꯍꯥꯏꯕ ꯋꯥꯁꯦ ꯑꯗꯨꯕꯨ ꯋꯥꯈꯜꯗꯨꯃꯗꯤ ꯑꯔꯥꯟꯕꯅꯤ ꯐꯤꯔꯦꯞꯄ ꯃꯇꯝ ꯄꯨꯝꯅꯃꯛꯇ ꯁꯨꯔꯨꯒꯤ ꯑꯋꯥꯠ ꯑꯄꯥ ꯂꯩꯍꯟꯗꯦ ꯇꯥꯊꯤ ꯇꯥꯊꯤꯁꯨ ꯇꯧꯈꯤꯗꯦ ꯃꯁꯤ ꯑꯐꯕ ꯃꯤꯁꯛ ꯑꯃ ꯑꯣꯏꯕꯒꯤꯅꯤ ꯑꯗꯨꯕꯨ ꯅꯣꯡꯃꯇ ꯃꯥꯅ ꯁꯨꯔꯨꯕꯨ ꯅꯨꯡꯁꯤꯈꯤꯕꯗꯤ ꯂꯩꯇꯦ ꯄꯨꯝꯅꯃꯛꯁꯦ ꯁꯨꯔꯨꯅꯗꯤ ꯐꯤꯔꯦꯞꯄꯅ ꯃꯥꯕꯨ ꯅꯨꯡꯁꯤ ꯍꯥꯏꯗꯨꯅ ꯈꯟꯕꯅꯤ ꯋꯥꯈꯜꯅ ꯂꯥꯟꯅ ꯅꯨꯄꯤꯗꯨꯒꯤ ꯃꯅꯥꯛꯇ ꯏꯃꯥ ꯆꯠꯀꯦ ꯑꯗꯨꯒꯅꯦ ꯑꯩ ꯄꯦꯟꯅ ꯑꯃꯨꯛꯇ ꯉꯥꯡꯊꯠꯂꯝꯒꯦ ꯃꯤꯒꯤ ꯌꯨꯝ ꯊꯨꯒꯥꯏꯕꯤꯗꯣ ꯃꯥꯁꯨ ꯑꯐꯕꯗꯤ ꯈꯛ ꯑꯣꯏꯕ ꯉꯝꯂꯣꯏ ꯏꯃꯥ ꯃꯥꯅ ꯐꯤꯔꯦꯞꯄꯗ ꯇꯝꯊꯣꯛꯈ꯭ꯔꯗꯤ ꯃꯈꯣꯏꯅꯤ ꯍꯦꯟꯅ ꯅꯛꯁꯤꯟꯅꯅꯕ ꯃꯔꯝ ꯑꯃ ꯑꯣꯏꯔꯛꯈꯤꯅꯤ ꯑꯩ ꯈꯛ ꯅꯥꯏꯇꯣꯝ ꯇꯥꯍꯧꯔꯅꯤ ꯑꯩꯕꯨ ꯍꯦꯟꯅꯁꯨ ꯅꯨꯡꯁꯤꯔꯛꯂꯔꯣꯏ ꯑꯣꯟꯊꯣꯛꯅ ꯁꯥꯎꯅꯤꯡꯈ꯭ꯔꯦꯗ ꯅꯨꯄꯤ ꯑꯉꯥꯡ ꯂꯩꯔꯕ ꯅꯨꯄꯥꯁꯤ ꯅꯠꯇ꯭ꯔꯕꯗꯤ ꯃꯥꯕꯨ ꯅꯨꯄꯥ ꯑꯃꯠꯇ ꯂꯩꯇ꯭ꯔꯕ꯭ꯔꯥ ꯁꯤꯅꯤ ꯋꯥꯈꯜ ꯌꯥꯝ ꯈꯟꯊꯃꯟꯗꯦ ꯍꯥꯏꯕꯅꯤꯗ ꯅꯪꯒꯤ ꯅꯨꯄꯥꯗꯨꯅ ꯂꯥꯏꯔꯕ ꯅꯣꯡꯃꯒꯤ ꯁꯨꯔꯒ ꯆꯥꯕ ꯃꯤꯁꯛ ꯑꯃ ꯑꯣꯏꯔꯕꯅꯤꯅꯦ ꯃꯥ ꯀꯩꯁꯨ ꯍꯜꯂꯛꯂꯝꯃꯣꯏꯅꯦ ꯏꯃꯥ ꯇꯧꯒꯦ ꯏꯃꯥꯅꯦ ꯃꯥꯏ ꯃꯅꯥꯛ ꯆꯠꯂꯒ ꯋꯥꯔꯤ ꯁꯥꯒꯦ ꯏꯃꯥ ꯑꯩ ꯃꯥꯒ ꯋꯥꯔꯤ ꯁꯥꯟꯅꯗ꯭ꯔꯗꯤ ꯁꯨꯡꯄꯣꯛ ꯄꯣꯊꯥꯕ ꯌꯥꯔꯔꯣꯏ ꯃꯥꯒ ꯋꯥꯔꯤ ꯁꯥꯟꯅꯗ꯭ꯔꯤꯐꯥꯎ ꯃꯉꯣꯟꯗꯒꯤ ꯋꯥꯍꯩ ꯑꯃ ꯇꯥꯗ꯭ꯔꯤꯐꯥꯎ ꯑꯩ ꯏꯁꯥꯁꯦ ꯂꯥꯏꯃꯟ ꯀꯥꯡꯂꯒ ꯁꯨꯝ ꯂꯩꯔꯅꯤ ꯑꯩ ꯄꯦꯟꯅ ꯑꯃꯨꯛꯇ ꯉꯥꯡꯅꯤꯡꯉꯤ ꯃꯉꯣꯟꯗ ꯐꯅ ꯑꯣꯏꯗꯨꯅꯁꯨ ꯃꯥꯅ ꯃꯔꯝ ꯑꯣꯏꯔꯒ ꯐꯤꯔꯦꯞꯄ ꯑꯩꯈꯣꯏꯅꯤꯒꯤ ꯌꯨꯝꯕꯥꯟ ꯀꯥꯏꯔꯦ ꯑꯆꯨꯝꯕ ꯁꯥꯔꯒ ꯄꯉꯥꯡꯗ ꯉꯥꯡꯉꯤ ꯃꯈꯣꯏꯒꯤ ꯋꯥꯈꯜꯗ ꯈꯜꯂꯤꯕꯗꯣ ꯑꯆꯨꯝꯕ ꯋꯥꯈꯜ ꯑꯃꯗꯤ ꯑꯣꯏꯔꯒ ꯃꯇꯝꯗꯨꯗꯗꯤ ꯃꯈꯣꯏ ꯃꯁꯥꯒꯤ ꯈꯛ ꯈꯟꯕꯗ ꯑꯁꯨꯛ ꯆꯨꯝꯕ ꯋꯥꯈꯜꯁꯦ ꯈꯟꯕ ꯉꯝꯈꯤꯗꯕꯅꯤ ꯑꯆꯔꯥꯅ ꯏꯃꯥꯒꯤ ꯕꯦꯝꯃ ꯅꯪꯒꯤ ꯔꯥꯏꯠ ꯌꯥꯝ ꯆꯥꯎꯏ ꯃꯁꯝ ꯂꯥꯛꯇꯅ ꯐꯣꯏꯔꯒꯅꯦ ꯈꯣꯡꯒꯣꯏꯅꯒꯗꯕꯅꯤ ꯃꯥꯗꯤ ꯃꯥꯅ ꯌꯨꯝꯗꯨꯗ ꯑꯋꯥꯠ ꯑꯄꯥ ꯁꯥꯕ ꯍꯧꯅꯗꯦ ꯂꯥꯎ ꯏꯃꯥꯒ ꯆꯠꯁꯤ ꯅꯪ ꯃꯥꯒꯤ ꯅꯝꯕꯔ ꯂꯩꯕ꯭ꯔꯣ ꯐꯣꯟ ꯊꯨꯅ ꯇꯧꯁꯤꯜꯂꯨ ꯑꯗꯨꯒ ꯀꯔꯥꯏꯗ ꯂꯩꯒꯦ ꯍꯪꯉꯣ ꯏꯃꯥꯅꯦ ꯃꯥꯒ ꯆꯞ ꯆꯥꯕ ꯋꯥꯔꯤ ꯁꯥꯟꯅꯒꯦ
Nanga Pirepaga Kainarabasu, Mabusu Nungaina Tambadine, Sukya Yaro, Yum Tugaibido, Masamdo Sikadabanima. Suru, Mamanaga Sumna Herekpada, Waka Kradi Yangi. Atopami Amada, Tamna Karai delay behind a box Lungnan Cray. Aduga Nido Mayum Dagi Toraklami, Matamga Tintavanate, Suruna Gari Toraga, Mamana Tonglaga, Tamna Mayum the duty Luraga and Cray, but the gi, Mayum Lomdo in a laglami. Tongal the Gari Kamam Laga, Makona Jungle. Pibam Sendaraga, Makwe Anina Chunky Bada, Nekagi mi Amani Suyang Nahori, Asara Fangi Yam high class ni, Aduga Surudi, Minamasa Kankidana Bahina, Mamai Kitang Kumlaga Jungle. Asun the Yumsida, Mino Yam the Toina Lak Bana, Lekai missing so, Kumaya Magumna, Kara Makamba Kudingi, Magatanga Tangatana Ying Ribani. Jurita be the Lepaga, Imundo Silaga Kowi. Yumsibu Mikanakana Lege, Lairagadem the Tokpiro. Anirak Hana Coaching, Tamna Sutara Donatori. Tabak Halak Padangai Bagi, Mamai Mamit Humangi Napsin, Masado Cham Cham Tana Tole. Adobuleplam Nibasuru Obada, Markangli, Piri Pagi Maram Gidama Yumsa Lak Bani Haiba. Makwena Lak Badi, Piri Pagi Maram Kagnatana, Atopa Maram Laklu Haviso Kangi. Asara Kangna Kangna Tamna Harris Nangla. Oh, Mane, Kakatpiro, Kaitabaki Werabano, Ayang Baba. Suruna tap okre. Ay yaura abanina kay tabaki boyni. Kang na kangsina dapat di hayre. Tamna, nang pela bro hazikte. Fire paga ay waloy na rabanina nang pela mani. Ay yung tugay raga nang nungay ramani. Tamna suruna hay do tasan lawas sumapa kumleite. Tasan bakak na mataw gumtari. Acharana mo makhasam tari. Mamit tamasa ubo pangdraba ay gi chase. Nang nanupi amani kanduna. Kwai de get chumba misak ama oini khaluduna nangondagi mateng nirubasidi lainari ba sok numshiraba mariset thadat piro haiduna nangbu kaubaga sakmana khrene ibema nupi na nupi sing thai haibado ngasidi nangondagi ne khangba ngamle aiso suruna ima nang yarakano aiga maga khawari sage haiduna suru mangol ka khalaga imung changki tamnasu imung changle hek changak paga nakal dagi thong masa ama panduna leiba Tamnagi kada changminare. Tamnagi ipon punba pikpa kado kailay duna yinglaga kitang sunok na bagi may thong matawri. Among tap na tamnado on sila. Ay nila isa ng kay pawe. Nangwanda tina ngang bagi hakso ay ngonda late. Ado ba ay nawa matakang thokta na tuminilay sila badi nang giasoy bani. Kay no, nang naingonda gi hainingise. Nang naingonda gi hana yumduda mo oirami. Ay sukangi. Ay lakchungi nang gi oirami pire pamaso. Adubo noini na kaina kraba tungda natabra aini yumduda lakibase suru miluda ira tunglaga tamnaga michana dun haire ai nangi mafamda su yam lankre mamangda aina pire pobo khamban mana mabu aigi oina bo na bada aina khoini gi marakta yet paso miyama ma piram gani pire pane school matamda aingonda ihana da nungsi hairaki adubo aisu yadi yaning matam khra takan ki ge khanlaga matam ngairinge khangauda nang ai khoini gi marakta laki Matam do dagi hauna ay ginungay sa bagi saktam kudimag nang namunkre ato na ay nangonda sauningki nakoy ni luhong ya kangaso ay napirip padagi laptop ke kedong ay kankite mase ay giaran mani ay mayama malankre ay kangi mahabunong siba na ay heran ba mayama matawkre ato putam na hazukti nang namuglale maagi relationship yam pasada bagi ay koy ni kainare imong manong mahilang bagi ay so sauning man mana aran balam chat pau chat kitawri Pire pamangonda pabong ni lubaso ngamti. Adobo tagay sing na imungi isakti pabong na manghaningde. Pangdok taba situation mayamse nang kraso uba tamo. Ay koy nigi mari pagat na ba ay nasarogin mother tiki base. Adobo maray say tana ba oy natari. Ay koy ni waloy na rabaso among hanjan na bagi chance to ingonda pibiyo. Mana ibusok nung sikita balayte. Mana hana nung sisaram ba misak amabo. Mana ilaylay na kautok pang hangwada ba nate. Ay si magi first love ni. Haiduna suru tamnagi mamang de hikip kap khalagle aduga amok tamnagi makut ani do china paisilaga piroina ba mittana michana na nangda ma na hairike sum yaraga leibadagi yumse yum oikidabani nangda ma nungsi haibado ai sukangi adubu nangda ma ba nungsi bado aran ba wakharni ai gi puroi babo ani thokni yen ba pamte Lonabi oige khanbigano
ꯅꯪꯁꯨ ꯅꯨꯄꯤ ꯑꯃꯅꯤ ꯑꯩꯒꯤ ꯑꯋꯥꯕ ꯈꯔ ꯎꯕꯤꯌꯨ ꯏꯆꯥꯗꯣ ꯑꯩꯒ ꯐꯤꯔꯦꯞꯄꯒ ꯁꯤꯟꯅꯕꯤꯌꯨ ꯅꯪꯅ ꯐꯤꯔꯦꯞꯄꯕꯨ ꯈꯔ ꯉꯥꯡꯕꯤꯌꯨ ꯑꯩꯈꯣꯏꯒꯤ ꯑꯋꯥꯕꯁꯤꯡꯁꯦ ꯅꯪꯅ ꯎꯕꯤꯌꯨ ꯑꯩ ꯈꯨꯔꯨꯝꯖꯔꯤ ꯍꯥꯏꯗꯨꯅ ꯃꯈꯨꯠ ꯑꯅꯤ ꯂꯣꯏꯅꯔꯒ ꯇꯥꯝꯅꯥꯒꯤ ꯃꯈꯣꯡ ꯁꯣꯛꯇꯣꯏ ꯇꯧꯔꯛꯏ ꯇꯥꯝꯅꯥꯁꯨ ꯏꯈꯪ ꯈꯪꯅꯗꯣꯏ ꯃꯥꯁꯨ ꯀꯞꯆꯩ ꯁꯨꯔꯨꯒꯤ ꯑꯔꯥꯟꯕ ꯌꯥꯎꯗꯕ ꯋꯥꯍꯩꯁꯤꯡꯗꯨꯅ ꯐꯤꯔꯦꯞꯄ ꯃꯥꯕꯨ ꯅꯨꯡꯁꯤꯔꯛꯄꯅ ꯃꯥꯁꯨ ꯀꯞꯆꯕꯅꯤ ꯍꯤꯛ ꯍꯤꯛ ꯀꯞꯄꯤ ꯃꯥꯁꯨ ꯃꯥꯗ ꯅꯠꯇꯦ ꯁꯨꯔꯨꯁꯨ ꯀꯞꯄꯤ ꯀꯞꯅ ꯀꯞꯅ ꯍꯥꯏꯔꯛꯏ ꯃꯥꯒꯤ ꯃꯐꯝꯗꯒꯤ ꯂꯥꯞꯅ ꯂꯩꯕꯤꯌꯨ ꯑꯩꯈꯣꯏꯅꯤ ꯀꯥꯏꯅꯅꯕ ꯁꯤꯟꯕꯤꯒꯅꯨ ꯌꯨꯝ ꯑꯃ ꯊꯨꯒꯥꯏꯔꯒ ꯅꯪ ꯀꯩꯁꯨ ꯅꯨꯡꯉꯥꯏꯕ ꯐꯪꯉꯣꯏ ꯑꯩꯅ ꯃꯔꯩ ꯆꯥꯏꯊꯔꯤꯕꯁꯦ ꯅꯪꯅ ꯊꯣꯛꯍꯟꯕꯅꯦ ꯅꯪꯅ ꯃꯥꯒ ꯑꯩꯒ ꯑꯃꯨꯛ ꯍꯟꯖꯤꯟꯅꯒꯦ ꯅꯪ ꯃꯉꯣꯟꯗꯒꯤ ꯂꯥꯞꯅ ꯂꯩꯌꯨ ꯃꯥꯅ ꯇꯧꯕꯅꯤꯉꯥꯏꯗ ꯅꯪꯅ ꯁꯨꯝ ꯌꯥꯔꯗꯤ ꯃꯥꯁꯨ ꯌꯥꯅꯤ ꯍꯥꯏꯗꯅ ꯍꯦꯟꯖꯤꯜꯂꯛꯄ ꯇꯥꯕꯅꯤ ꯑꯩ ꯆꯠꯂꯨꯈꯤꯒꯦ ꯍꯥꯏꯔꯝꯗꯅ ꯁꯨꯔꯨ ꯊꯣꯔꯛꯂꯦ ꯃꯄꯤꯗꯨ ꯁꯦꯡꯅ ꯀꯪꯅ ꯇꯩꯊꯣꯛꯂꯒ ꯆꯨꯔꯤ ꯇꯥꯕꯤꯗꯨ ꯀꯨꯝꯊꯔꯛꯂꯦ ꯊꯣꯡꯒꯥꯜꯂꯝꯗ ꯊꯣꯛꯈꯤ ꯃꯥꯒꯤꯗꯤ ꯍꯤꯛ ꯍꯤꯛ ꯀꯞꯂꯝꯕ ꯄꯤꯔꯥꯡꯗꯣ ꯀꯪꯈ꯭ꯔꯦ ꯀꯪꯗꯨꯅ ꯊꯣꯛꯈ꯭ꯔꯦ ꯑꯗꯨꯕꯨ ꯇꯥꯝꯅꯥꯗꯤ ꯍꯧꯖꯤꯛꯁꯨ ꯀꯞꯍꯧꯔꯤ ꯁꯨꯔꯨꯅ ꯍꯥꯏꯔꯝꯕ ꯋꯥꯍꯩꯗ ꯌꯥꯝꯅ ꯆꯨꯝꯕ ꯋꯥꯍꯩ ꯄꯔꯦꯡ ꯑꯃꯈꯛ ꯌꯥꯎꯔꯤ ꯃꯗꯨꯗꯤ ꯃꯇꯝꯗꯨꯗ ꯑꯩ ꯂꯥꯟꯈꯤ ꯑꯗꯨꯕꯨ ꯍꯧꯖꯤꯛꯇꯤ ꯅꯪ ꯂꯥꯜꯂꯦ ꯆꯨꯝꯃꯤ ꯃꯇꯝꯗꯨꯗ ꯁꯨꯔꯨꯅ ꯃꯉꯣꯟꯗ ꯌꯦꯠꯈꯤꯕꯗ ꯃꯥꯅꯁꯨ ꯅꯣꯡꯃꯇ ꯃꯉꯣꯟꯗ ꯅꯪ ꯂꯥꯜꯂꯦ ꯅꯪꯅ ꯌꯦꯠꯂꯦ ꯍꯥꯏꯅ ꯑꯔꯥꯟꯕꯅ ꯈꯨꯗꯣꯝꯕꯤ ꯊꯤꯟꯗꯨꯅ ꯇꯥꯛꯄ ꯉꯝꯈꯤꯗꯦ ꯃꯗꯨꯅ ꯃꯥꯒꯤ ꯑꯁꯣꯏꯕ ꯑꯣꯏꯍꯧꯋꯤ ꯑꯗꯨꯕꯨ ꯉꯁꯤꯗꯤ ꯃꯇꯝꯗꯨꯗ ꯂꯥꯟꯈꯤꯕ ꯃꯍꯥꯛꯅ ꯉꯁꯤꯗꯤ ꯃꯍꯥꯛꯁꯦ ꯂꯥꯜꯂꯦ ꯍꯥꯏꯅ ꯇꯥꯛꯂꯝꯂꯦ ꯃꯁꯥꯒꯤ ꯍꯛꯀꯤꯗꯃꯛ ꯃꯥꯕꯨ ꯂꯥꯜꯂꯦ ꯈꯪꯍꯜꯂꯝꯂꯦ ꯅꯥꯀꯦꯟ ꯊꯥ ꯑꯃ ꯂꯣꯏꯈ꯭ꯔꯒ ꯌꯦꯅꯤꯡ ꯊꯥ ꯑꯃ ꯂꯥꯛꯈꯤꯅꯤ ꯈꯟꯗꯨꯅ ꯉꯥꯏꯔꯨꯕ ꯄꯨꯟꯁꯤ ꯌꯦꯅꯤꯡ ꯊꯥꯗꯤ ꯃꯍꯧꯁꯥꯒꯤ ꯁꯛꯇꯝ ꯈꯛꯇꯗ ꯍꯟꯖꯤꯟꯅ ꯂꯥꯛꯄ ꯈꯛ ꯑꯣꯏꯔꯝꯂꯦ ꯃꯤ ꯑꯃꯒꯤ ꯄꯨꯟꯁꯤꯗ ꯑꯃꯨꯛ ꯍꯟꯖꯤꯟꯅ ꯌꯦꯅꯤꯡ ꯊꯥ ꯑꯃ ꯂꯥꯛꯄꯗꯤ ꯃꯪꯂꯥꯟꯗ ꯈꯛ ꯑꯣꯏꯔꯝꯂꯦ ꯅꯨꯡꯁꯤꯕꯅ ꯍꯦꯟꯈꯤꯕꯅ ꯃꯥ ꯉꯁꯤꯗꯤ ꯃꯍꯥꯛ ꯂꯥꯜꯂꯦ ꯈꯪꯂꯨꯗ꯭ꯔꯦ ꯑꯗꯨꯅ ꯃꯥ ꯄꯦꯅ ꯀꯞꯄꯤ ꯃꯥꯒꯤ ꯅꯨꯡꯁꯤꯕꯗꯨꯒꯤ ꯌꯨꯝ ꯑꯃ ꯊꯨꯒꯥꯏꯕꯔꯥ ꯍꯥꯏꯅ ꯃꯔꯥꯜ ꯁꯤꯖꯩ ꯑꯃꯨꯛ ꯊꯥꯗꯣꯛꯄ ꯇꯥꯔꯤꯕ꯭ꯔꯥ ꯐꯤꯔꯦꯞꯄ ꯃꯥꯕꯨ ꯊꯃꯣꯏꯒꯤ ꯀꯥꯆꯤꯟ ꯑꯃꯗ ꯄꯨꯅꯥ ꯆꯦꯠꯅ ꯊꯥꯡꯂꯒ ꯂꯣꯟꯁꯤꯟꯗꯨꯅ ꯊꯝꯈꯤꯕ ꯅꯥꯀꯣꯡ ꯑꯅꯤ ꯁꯨꯍꯟꯗꯕ ꯌꯥꯕ ꯁꯛꯇꯝ ꯑꯃꯈꯛꯀꯨꯝ ꯑꯣꯏꯔꯝꯂꯦ ꯃꯥꯅ ꯅꯨꯡꯁꯤꯖꯔꯤꯕ ꯃꯍꯥꯛꯇꯣ ꯀꯥꯎꯊꯣꯛꯂꯣ ꯍꯥꯏꯕꯗ ꯌꯥꯗꯧꯔꯤꯕ꯭ꯔꯥ ꯑꯔꯤꯕ ꯃꯇꯝ ꯑꯃꯗ ꯍꯧꯈꯤꯕ ꯅꯨꯡꯁꯤ ꯋꯥꯔꯤꯗꯣ ꯑꯅꯧꯕ ꯃꯇꯝꯁꯤꯗ ꯃꯈꯥ ꯆꯠꯊꯕꯗ ꯑꯊꯤꯡꯕ ꯂꯩꯔꯝꯂꯦ ꯅꯨꯃꯤꯗꯥꯡꯅꯤ ꯐꯤꯔꯦꯞꯄꯁꯨ ꯇꯨꯝꯂꯒꯦ ꯍꯥꯏꯅ ꯐꯃꯨꯡ ꯀꯥꯈꯠꯂꯛꯏ ꯇꯥꯟꯖꯥꯗꯨꯗ ꯇꯦꯕꯜ ꯃꯊꯛꯇ ꯂꯩꯍꯧꯕ ꯐꯣꯟꯗꯨꯁꯨ ꯈꯤꯡꯂꯛꯏ ꯐꯤꯔꯦꯞꯄ ꯑꯃꯨꯛ ꯀꯨꯝꯊꯩ ꯑꯗꯨꯒ ꯃꯣꯕꯥꯏꯜꯗ ꯌꯦꯡꯂꯨꯕꯗ ꯇꯥꯝꯅꯥ ꯑꯣꯏꯔꯝꯂꯦ ꯇꯠꯈꯤꯕ ꯍꯥꯟꯕꯅ ꯄꯥꯏꯕ ꯅꯪꯍꯧꯗ꯭ꯔꯦ ꯑꯗꯨꯕꯨ ꯃꯍꯥꯛ ꯀꯣꯜ ꯕꯦꯛ ꯇꯧꯁꯤꯜꯂꯤ ꯍꯦꯛ ꯄꯥꯏꯔꯛꯄꯒ ꯄꯥꯏꯒꯦ ꯇꯧꯔꯒ ꯇꯠꯈꯤꯕꯅ ꯍꯟꯗꯣꯛꯈ꯭ꯔꯦ ꯇꯨꯝꯗ꯭ꯔꯤꯕꯣ ꯅꯪꯕꯣ ꯄꯨꯡꯁꯨ ꯌꯥꯝ ꯊꯦꯡꯉꯦꯗ ꯅꯪ ꯊꯕꯛ ꯆꯤꯜꯂꯝꯒꯗ꯭ꯔꯅ ꯑꯩꯅ ꯈꯔ ꯊꯦꯡꯅꯒ ꯇꯧꯔꯒꯦꯅ ꯈꯟꯕ ꯍꯌꯦꯡꯁꯦ ꯅꯪ ꯊꯕꯛ ꯌꯥꯝ ꯆꯤꯟꯕ꯭ꯔꯥ ꯆꯤꯜꯂꯒꯅ ꯑꯁꯪꯕ ꯅꯨꯃꯤꯠ ꯑꯃꯗ ꯑꯩ ꯂꯧꯕ ꯂꯥꯛꯀꯦꯔꯣ ꯃꯇꯦꯛ ꯑꯃꯁꯨ ꯀꯣꯏꯕ ꯆꯠꯅꯤꯡꯉꯤ ꯐꯤꯔꯦꯞꯄ ꯇꯥꯝꯅꯥꯅ ꯀꯣꯏꯕ ꯆꯠꯁꯤ ꯍꯥꯏꯕꯗ ꯍꯔꯥꯎꯏ ꯃꯥ ꯁꯪꯒꯅꯤ ꯑꯌꯨꯛ ꯆꯥꯛ ꯆꯥꯗ꯭ꯔꯤꯉꯩꯗ ꯂꯥꯛꯀꯦ ꯆꯥꯛꯁꯨ ꯂꯣꯛꯇꯥꯛ ꯆꯠꯂꯒ ꯆꯥꯔꯨꯁꯤꯗꯅ ꯅꯪ ꯆꯠꯁꯨ ꯆꯠꯅꯤꯡꯉꯝꯒꯅꯤ ꯆꯠꯇꯕꯁꯨ ꯀꯨꯏꯔꯝꯕꯅꯤ ꯇꯜꯂꯦ ꯑꯗꯨꯗꯤ ꯍꯌꯦꯡ ꯅꯨꯡꯊꯤꯜꯗ ꯉꯥꯛꯇꯪ ꯂꯥꯛꯑꯣ ꯃꯇꯦꯛ ꯑꯃ ꯀꯣꯏꯊꯣꯛꯎꯁꯦꯕ ꯑꯅꯛꯄꯗ ꯁꯤ ꯍꯥꯏꯒꯦꯅ ꯇꯧꯔꯛꯄꯅꯤ ꯊꯝꯃꯒꯦ ꯇꯨꯝꯁꯨ ꯇꯨꯝꯅꯤꯡꯉꯦ ꯊꯝꯖꯔꯣ ꯊꯨꯝꯖꯔꯣ ꯍꯌꯦꯡ ꯊꯦꯡꯅꯅꯕ ꯍꯥꯏꯗꯨꯅ ꯐꯤꯔꯦꯞꯄ ꯐꯣꯟ ꯊꯝꯈ꯭ꯔꯦ ꯑꯗꯨꯕꯨ ꯃꯥ ꯇꯨꯝꯒꯦ ꯇꯧꯔꯝꯕꯗꯣ ꯇꯨꯝꯕ ꯀꯥꯎꯈ꯭ꯔꯦ ꯐꯣꯟꯗꯨ ꯇꯦꯕꯜ ꯃꯊꯛꯇ ꯊꯅꯝꯂꯒ ꯎꯄꯨ ꯍꯥꯡꯗꯣꯛꯏ ꯍꯌꯦꯡꯗꯤ ꯀꯔꯝꯕ ꯐꯨꯔꯤꯠ ꯂꯤꯠꯁꯤꯒꯦ ꯈꯜꯂꯤ ꯃꯉꯣꯟꯗ ꯁꯦꯠꯄꯗ ꯄꯛꯆꯒꯗꯕ ꯐꯨꯔꯤꯠꯀꯤ ꯃꯆꯨ ꯊꯤꯔꯤ ꯈꯔꯁꯨ ꯐꯣꯔꯃꯦꯜ ꯑꯣꯏꯕ ꯗ꯭ꯔꯦꯁ ꯄꯥꯝꯃꯤ ꯁꯦꯠꯄ ꯋꯥꯏꯠ ꯕ꯭ꯂꯦꯛꯁꯤꯗꯤ ꯅꯨꯡꯇꯤꯒꯤ ꯁꯨꯝ ꯑꯗꯨꯝ ꯂꯤꯠꯂꯕꯅꯤꯅ ꯑꯣꯐꯤꯁ ꯋꯦꯌꯔ ꯃꯥꯜꯂꯦ ꯑꯗꯨꯅ ꯄꯥꯝꯗ꯭ꯔꯦ ꯀꯔꯝꯕ ꯂꯤꯠꯁꯤꯒꯦ ꯌꯦꯡꯕꯗ ꯒ꯭ꯔꯦ ꯀꯂꯔꯒꯤ ꯃꯦꯟ ꯁꯔꯠꯇꯨ ꯎꯔꯛꯏ ꯁꯠ ꯂꯧꯊꯣꯛꯑꯒ ꯗ꯭ꯔꯦꯁꯤꯡ ꯇꯦꯕꯜ ꯃꯃꯥꯡꯗ ꯊꯣꯔꯛꯂꯦ ꯐꯨꯔꯤꯠꯇꯨ ꯄ꯭ꯔꯞ ꯄ꯭ꯔꯞ ꯂꯤꯠꯁꯤꯜꯂꯒ ꯁꯦꯜꯐꯤ ꯇꯧꯏ ꯑꯗꯨꯒ ꯄꯤꯕꯥꯗ ꯐꯣꯇꯣꯗꯨ ꯊꯥꯖꯤꯜꯂꯦ ꯁꯤ ꯄꯛꯆꯕ꯭ꯔꯥ ꯑꯩꯅ ꯋꯥꯏꯠ ꯂꯤꯠꯄꯒ ꯕ꯭ꯂꯦꯛ ꯂꯤꯠꯄꯒ ꯕ꯭ꯂꯨ ꯂꯤꯠꯄꯒ ꯃꯌꯥꯝꯗꯨꯒ ꯆꯞ ꯃꯥꯟꯅꯕ꯭ꯔꯥ ꯅꯠꯇ꯭ꯔꯒꯅ ꯇꯣꯉꯥꯟꯕ ꯁꯛ ꯑꯃ ꯊꯣꯛꯄ꯭ꯔꯥ ꯂꯨꯛꯁꯦ ꯆꯦꯟꯖ ꯇꯧꯕ꯭ꯔꯕ ꯃꯗꯨꯗꯤ ꯇꯨꯝꯈ꯭ꯔꯕꯅꯤꯅ ꯁꯤꯟꯐꯧ ꯇꯧꯔꯛꯇ꯭ꯔꯦ ꯐꯤꯔꯦꯞꯄ ꯀꯣꯜ ꯑꯣꯏꯅ ꯇꯧꯁꯤꯜꯂꯤ ꯎꯏꯔꯤ ꯄꯥꯏꯔꯛꯏ ꯍꯜꯂꯣ ꯀꯩꯅꯣ ꯄꯨꯡ 12 ꯃꯈꯥꯏ ꯇꯥꯕꯗ ꯉꯥꯏꯔꯤ ꯉꯟꯇꯥ ꯇꯨꯝꯃꯤꯗꯦ ꯄꯤꯕꯥ ꯃꯃꯤꯠ ꯃꯅꯥ ꯈꯤꯇꯪ ꯂꯪꯊꯣꯛꯑꯒ ꯑꯣ ꯄꯨꯡ 12 ꯃꯈꯥꯏꯁꯦ ꯉꯜꯂꯦꯗꯤ ꯅꯪꯉꯣꯟꯗ ꯀꯅꯥ ꯍꯥꯏ ꯂꯟꯗꯟꯗꯗꯤ ꯄꯨꯡ 1-2ꯗꯅꯤ ꯇꯨꯝꯅꯔꯤꯁꯦ ꯅꯪꯅ ꯂꯩꯔꯤꯁꯦ ꯂꯟꯗꯟ ꯅꯠꯇꯦ ꯃꯅꯤꯄꯨꯔꯅꯦ ꯅꯪ ꯀꯥꯎꯔꯕꯣ ꯅꯪ ꯋꯥꯈꯜꯗ ꯅꯪ ꯂꯩꯔꯤꯁꯦ ꯂꯟꯗꯟꯒꯤ 4 Seasons ꯍꯣꯇꯦꯜꯅꯤ ꯀꯥꯏꯅ ꯈꯜꯂꯨꯔꯕꯣ ꯑꯁ ꯌꯥꯔꯦ ꯈꯗꯥ
ꯑꯗꯣ ꯑꯩ WhatsApp ꯇ ꯐꯣꯇꯣ ꯑꯃ ꯊꯥꯈꯤꯕꯅꯦ ꯑꯗꯨ ꯀꯃꯥꯏꯅ ꯇꯧꯒꯦ ꯑꯝꯇ ꯌꯦꯡꯉꯨ ꯄꯤꯕꯥꯗꯣ ꯃꯃꯤꯠ ꯄꯥꯡꯅꯤꯡꯗ ꯄꯥꯡꯊꯣꯔꯛꯂꯒ WhatsApp ꯆꯪꯉꯨꯕꯗꯗꯤ ꯐꯣꯇꯣꯗꯣ ꯎꯔꯦ ꯏꯔꯛꯏꯕ ꯇꯦꯛꯁꯇꯨꯅ ꯃꯔꯣꯜ ꯑꯃ ꯃꯥꯗꯤ ꯈꯣꯏꯗꯧ ꯁꯥꯎꯒꯠꯂꯛꯏ ꯁꯤꯒꯤꯔꯥ ꯅꯪꯅ ꯑꯍꯤꯡ ꯅꯣꯡꯌꯥꯏꯗ ꯐꯣꯟ ꯇꯧꯔꯛꯏꯁꯦ ꯍꯌꯦꯡ ꯇꯥꯝꯅꯥꯅ ꯀꯣꯏꯕ ꯃꯇꯦꯛ ꯑꯃ ꯆꯠꯁꯦꯅ ꯍꯥꯏꯔꯤ ꯑꯗꯨꯗ ꯂꯤꯠꯀꯦ ꯇꯧꯕ ꯄꯛꯇꯦ ꯍꯥꯏꯔꯒꯅ ꯑꯇꯣꯞꯄ ꯀꯂꯔ ꯑꯃ ꯍꯌꯦꯡ ꯉꯟꯇꯥ ꯆꯦꯟꯗꯣꯏꯅꯤ ꯑꯃ ꯀꯣꯛ ꯂꯤꯠꯂ ꯆꯠꯂꯣꯕ ꯀꯣꯏꯅꯕ ꯍꯧꯔꯛꯄꯗ ꯉꯥꯏꯔꯤꯅ ꯄꯣꯁ ꯈꯔ ꯇꯥꯍꯜꯂ ꯐꯥꯅꯤ ꯍꯥꯏꯕꯁꯨ ꯅꯠꯇꯦ ꯑꯗꯨ ꯑꯣꯏꯔꯁꯨ ꯀꯣꯏꯕ ꯆꯠꯄ ꯍꯥꯏꯁꯤꯗꯤ ꯇꯣꯉꯥꯟꯕ ꯄꯣꯁ ꯑꯃꯗ ꯆꯠꯅꯤꯡꯕ ꯂꯨꯛꯁꯀꯁꯦ ꯆꯦꯟꯖ ꯑꯃ ꯇꯧꯔꯒ ꯄꯔꯐ꯭ꯌꯨꯝ ꯃꯅꯝ ꯈꯔ ꯏꯪꯕ ꯑꯝꯇꯁꯨ ꯄꯥꯝꯃꯤ ꯃꯅꯝ ꯀꯌꯥ ꯑꯀꯟꯗꯕ ꯃꯥꯗꯣ ꯃꯁꯥꯁꯨ ꯈꯔ ꯉꯝꯗꯕꯅꯤ나 ꯃꯅꯝ ꯑꯌꯥꯛꯄ ꯍꯩꯅꯗꯦ ꯍꯥꯏꯕꯅꯤ ꯑꯗꯨ ꯑꯣꯏꯔꯒꯅ ꯌꯨꯉꯧꯗꯣ ꯂꯨꯄꯥ 10 ꯀꯨꯟꯒꯤ ꯂꯩꯔꯒ ꯖ꯭ꯔꯣ ꯍꯩꯖꯤꯜꯂꯒ ꯏꯁꯇ꯭ꯔꯤ ꯇꯛꯁꯤꯜꯂꯣ ꯑꯁ ꯏꯇꯥꯎ please help me I'm very excited and do not know which color could be perfect matching with my skin coat ꯄꯤꯕꯥ ꯐꯣꯟꯗꯣ ꯐꯠ ꯀꯛꯊꯠꯈꯤ ꯐꯤꯔꯦꯞꯄ ꯃꯆꯤꯟ ꯈꯪꯊꯤ ꯊꯤꯔꯒ ꯋꯦꯠ ꯆꯟꯗꯥꯟꯒꯤ ꯏꯃꯥꯟꯅꯕꯅꯤ ꯃꯁꯤ ꯃꯤꯁꯦ ꯀꯥꯟꯅꯗꯕ ꯉꯥꯛꯇ ꯑꯩꯅ ꯈꯔ ꯍꯩꯇꯕꯁꯤꯗ ꯁꯨꯝ ꯍꯪꯕꯁꯤꯗ ꯅꯥꯄꯜ ꯑꯃ ꯌꯥꯎꯔꯤ ꯍꯣꯏꯗ ꯊꯤꯗꯧ ꯁꯔꯨꯛ ꯍꯥꯃꯨ ꯑꯗꯨꯝ ꯏꯄꯛꯇꯄ ꯂꯩꯔꯕ ꯋꯥꯠꯁꯦ ꯂꯤꯠꯂꯒꯦꯗ ꯍꯥꯏꯗꯨꯅ ꯐꯨꯔꯤꯠꯇꯣ ꯍꯣꯡꯗꯣꯛꯂꯒ ꯎꯄꯨꯗ ꯍꯥꯞꯆꯤꯟꯈ꯭ꯔꯦ ꯑꯗꯨꯒ ꯐꯃꯨꯡ ꯀꯥꯈꯠꯂꯛꯏ ꯂꯣꯡ ꯍꯤꯞꯊꯩ ꯐꯩꯖꯨꯞꯁꯨ ꯅꯤꯡꯊꯤꯅ ꯆꯤꯡꯈꯠꯈ꯭ꯔꯦ ꯃꯃꯤꯠ ꯎꯏꯁꯤꯜꯂꯒ ꯃꯃꯣꯟ ꯇꯧꯗꯨꯅ excited ꯈꯨꯑꯣꯏꯁꯦ first date ꯀ ꯆꯞ ꯃꯥꯟꯅꯩ ꯃꯊꯪꯒꯤ ꯅꯨꯃꯤꯠꯅꯤ ꯀꯣꯀꯤꯂꯥ ꯃꯄꯥ ꯃꯆꯥꯗꯣ ꯆꯥꯛꯈꯨꯝꯗ ꯆꯥ ꯊꯛꯃꯤꯟꯅꯩ ꯀꯣꯀꯤꯂꯥꯅ ꯕꯣꯔꯤꯁꯀ ꯐꯤꯔꯦꯞꯄꯒꯗ ꯉꯁꯤꯁꯦ ꯃꯤꯠ ꯌꯥꯝ ꯆꯣꯡꯉꯤ ꯊꯕꯛ ꯏꯈꯥꯡ ꯆꯠꯊꯣꯛꯄꯗ ꯈꯔ ꯌꯦꯡꯅꯧꯀꯣ ꯑꯗꯨꯒ ꯐꯤꯔꯦꯞꯄ ꯏꯄꯥ ꯅꯉꯣꯟꯗ ꯋꯥ ꯈꯔꯁꯨ ꯍꯥꯏꯅꯤꯡꯉꯤ ꯄꯥꯕꯣ ꯀꯩ ꯋꯥꯅꯣ ꯏꯄꯥꯅ ꯅꯉꯣꯟꯗ ꯌꯥꯅꯤꯡꯗꯕ ꯋꯥ ꯌꯥꯝ ꯂꯩꯀꯣ ꯋꯥ ꯑꯃ ꯂꯣꯏꯁꯤꯜꯂꯝꯕꯗ ꯑꯩ ꯇꯥꯛꯂꯝꯗꯅ ꯄ꯭ꯔꯄꯞ ꯅꯇꯣꯝꯇ ꯂꯣꯏꯁꯤꯜꯂꯝꯕꯗꯨ ꯐꯠꯇꯦ ꯍꯟꯗꯛ ꯁꯨꯔꯨꯒꯤ ꯏꯃꯨꯡ ꯃꯅꯨꯡꯅ ꯌꯥꯝꯅ ꯁꯣꯏꯔꯕꯁꯨ ꯅꯪꯁꯨ ꯌꯥꯝ ꯁꯣꯏꯀꯣ ꯅꯨꯄꯤꯗꯨꯅ ꯐꯅ ꯂꯥꯜꯂꯕꯁꯨ ꯂꯥꯜꯂꯦ ꯍꯥꯏꯗꯅ ꯍꯦꯛꯇ ꯃꯤꯗꯨꯕꯨ ꯏꯟꯊꯣꯛꯎꯕꯁꯨ ꯐꯠꯇꯦ ꯅꯪ ꯕꯥꯞ ꯇꯥꯕ ꯈꯔ ꯋꯥꯠꯂꯦ ꯑꯩꯅ ꯁꯤꯒꯤ ꯋꯥꯁꯦ ꯅꯍꯥꯟꯀꯤ ꯍꯧꯗꯣꯛꯇꯕꯗꯤ ꯅꯣꯏ ꯂꯣꯏꯅꯃꯛ ꯏꯃꯣꯁꯟꯁ ꯑꯃꯃꯝꯇ ꯂꯩꯈꯤꯕꯅ ꯍꯧꯗꯣꯛꯈꯤꯗꯕꯅꯤ ꯕꯣꯔꯤꯁꯅ ꯄꯥꯕꯣ ꯃꯤꯅ ꯄꯥꯝꯗꯗꯅ ꯈꯥꯏꯅꯈ꯭ꯔꯕꯗꯨꯕꯨ ꯃꯈꯥ ꯇꯥꯕ ꯅꯪꯗ ꯀꯣꯀꯤꯂꯥꯅ ꯋꯥꯈꯜ ꯇꯥꯗ꯭ꯔꯤꯕ ꯑꯉꯥꯡꯁꯤꯡꯗꯨꯕꯨ ꯆꯩꯔꯛꯏ ꯍꯥꯏ ꯂꯨꯍꯣꯡꯕ ꯍꯥꯏꯕꯁꯦ ꯆꯥꯛꯊꯣꯡꯕꯤ ꯁꯥꯟꯅꯕ ꯅꯠꯇꯦꯅꯦ ꯃꯤꯒꯤ ꯃꯆꯥꯗꯨ ꯂꯥꯏꯙꯤ ꯅꯠꯇꯦꯅꯦ ꯃꯇꯝ ꯈꯔ ꯁꯥꯟꯅꯔꯝꯂꯒ ꯇꯣꯛꯄ ꯌꯥꯕ ꯁꯥꯟꯅꯄꯣꯠꯁꯨ ꯅꯠꯇꯦ ꯂꯨꯍꯣꯡꯗꯨꯅ ꯂꯧꯔꯕ ꯅꯨꯄꯤ ꯑꯃꯕꯨ ꯄꯥꯝꯗ꯭ꯔꯦ ꯍꯥꯏꯗꯅ ꯁꯠ ꯈꯥꯏꯅꯊꯣꯛꯑꯒ ꯑꯅꯧꯕ ꯅꯨꯄꯤ ꯑꯃꯃꯨꯛ ꯄꯨꯁꯤꯜꯂꯛꯄ ꯍꯧꯅꯗꯦ ꯑꯆꯨꯝꯕ ꯂꯝꯆꯠꯇꯨꯅ ꯃꯤ ꯑꯃꯒꯤ ꯃꯃꯜ ꯀꯩꯁꯨ ꯂꯩꯇꯅ ꯈꯟꯕ ꯃꯤ ꯑꯃꯕꯨ ꯔꯦꯁꯄꯦꯛ ꯇꯧꯕ ꯍꯩꯇꯕ ꯏꯃꯨꯡꯗ ꯆꯠꯅꯕꯅꯤ ꯏꯄꯥꯅ ꯍꯤꯡꯂꯤ ꯐꯥꯎꯗꯤ ꯑꯗꯨꯝꯕ ꯑꯃꯠꯇ ꯊꯣꯛꯍꯟꯅꯤꯡꯗꯦ ꯑꯗꯨꯕꯨ ꯊꯣꯛꯈ꯭ꯔꯦ ꯄꯥꯕꯣ ꯑꯩ ꯅꯨꯄꯥꯅꯤ ꯑꯩꯅ ꯊꯣꯛꯄ ꯇꯧꯒꯅꯤ ꯉꯝꯅꯤ ꯍꯥꯏꯅ ꯇꯧꯈꯤꯕꯅꯤ ꯑꯩꯒꯤ ꯋꯥꯔꯤꯒꯤꯗꯃꯛ ꯄꯥꯕꯨꯡ ꯍꯣꯏꯗ ꯀꯣꯛ ꯁꯥꯍꯟꯕꯁꯨ ꯄꯥꯝꯗꯦ ꯑꯩ ꯇꯥꯝꯅꯥꯒ ꯀꯥꯏꯅꯕꯗꯤ ꯉꯝꯂꯣꯏ ꯍꯥꯟꯅꯗꯒꯤꯁꯨ ꯍꯥꯏꯈ꯭ꯔꯦ ꯍꯥꯏꯔꯝꯂꯒ ꯐꯤꯔꯦꯞꯄ ꯆꯥ ꯊꯛꯄ ꯂꯣꯏꯐꯥꯠꯇꯅ ꯍꯧꯒꯠꯈ꯭ꯔꯦ ꯃꯄꯥꯅ ꯋꯥ ꯃꯈꯥ ꯇꯥꯔꯛꯀꯗꯧꯔꯤꯕ ꯋꯥꯗꯣ ꯍꯥꯟꯅꯅ ꯃꯥꯅ ꯕꯥꯞ ꯇꯥꯈ꯭ꯔꯕꯅꯤꯅ ꯃꯥ ꯃꯈꯥ ꯇꯥꯅꯤꯡꯗ꯭ꯔꯦ ꯑꯗꯨꯅ ꯍꯧꯒꯠꯇꯨꯅ ꯊꯣꯛꯈꯤꯕꯅꯤ ꯅꯨꯡꯊꯤꯜꯋꯥꯏꯗꯣ ꯇꯥꯝꯅꯥ ꯂꯣꯏꯁꯤꯟꯕ ꯂꯣꯏꯔꯒ ꯊꯣꯡꯒꯥꯜꯗ ꯐꯤꯔꯦꯞꯄ ꯂꯥꯛꯄ ꯉꯥꯏꯔꯤ ꯐꯤꯔꯦꯞꯄꯗ ꯃꯥꯅ ꯍꯥꯏꯗꯧꯔꯤꯕ ꯋꯥꯁꯤ ꯁꯨꯔꯨ ꯂꯥꯛꯑꯝꯃꯤ ꯍꯥꯏꯗꯨꯅꯕꯨ ꯇꯝꯗꯧꯔꯤꯕ꯭ꯔꯥ ꯅꯠꯇ꯭ꯔꯒ ꯃꯈꯣꯏ ꯑꯅꯤꯒꯤ ꯐꯒꯗꯧꯕ ꯀꯔꯝꯕ ꯋꯥꯅꯣ ꯈꯪꯕ ꯅꯠꯇ꯭ꯔꯤ ꯐꯤꯔꯦꯞꯄꯁꯨ ꯌꯧꯔꯛꯂꯦ ꯒꯥꯔꯤ ꯈꯥꯝꯂꯛꯄꯒ ꯇꯥꯝꯅꯥꯁꯨ ꯆꯪꯁꯤꯜꯂꯛꯂꯒ ꯒꯥꯔꯤꯗ ꯀꯥꯈꯠꯂꯛꯂꯦ ꯃꯃꯥꯏ ꯂꯩꯗꯨꯅ ꯊꯧꯔꯛꯏ ꯍꯣꯇꯦꯜ ꯑꯃꯗ ꯆꯪꯃꯤꯟꯅꯔꯒ ꯑꯆꯥꯄꯣꯠ ꯆꯥꯃꯤꯟꯅꯩ VIP ꯍꯣꯇꯦꯜꯅꯤ ꯑꯆꯥꯄꯣꯠ ꯆꯥꯃꯤꯟꯅꯔꯤꯉꯩ ꯅꯨꯄꯥ ꯑꯃꯅ ꯐꯤꯔꯦꯞꯄ ꯎꯗ ꯀꯨꯏꯔꯦꯅꯦ ꯐꯤꯔꯦꯞꯄ ꯑꯣꯟꯊꯣꯛꯂ ꯌꯦꯡꯂꯨꯕꯗ ꯃꯥꯒ ꯊꯥꯏꯅ ꯄ꯭ꯔꯣꯖꯦꯛ ꯑꯃꯒꯤ ꯄꯨꯜꯂꯝꯕ ꯃꯃꯥꯟꯅꯕ ꯑꯣꯏꯔꯝꯃꯤ ꯍꯣꯏ ꯅꯪꯁꯨ ꯎꯗ ꯀꯨꯏꯔꯦꯅꯦ ꯄ꯭ꯔꯣꯖꯦꯛ ꯄꯨꯟꯗ꯭ꯔꯃꯤꯅ ꯎꯅꯗꯕ ꯀꯨꯏꯔꯦ ꯍꯥꯏꯕ ꯇꯥꯔꯦꯗꯅ ꯅꯨꯄꯥꯗꯣ ꯇꯥꯝꯅꯥꯗ ꯑꯃꯨꯛ ꯆꯤꯡꯅꯅ ꯌꯦꯡꯉꯤ ꯀꯅꯥꯅꯣ ꯍꯥꯏꯅꯁꯨ ꯍꯪꯂꯝꯗꯦ ꯐꯤꯔꯦꯞꯄꯒꯤ ꯂꯣꯏꯅꯕꯤꯗꯤ ꯁꯨꯔꯨꯅꯤ ꯍꯥꯏꯅ ꯈꯟꯕꯅꯤ ꯑꯗꯨꯒ ꯋꯥꯊꯣꯛ ꯐꯅ ꯊꯣꯛꯈ꯭ꯔꯁꯨ ꯁꯨꯔꯨꯒ ꯂꯣꯏꯅꯈ꯭ꯔꯦ ꯍꯥꯏꯕꯗꯤ ꯃꯥꯏꯗ ꯊꯦꯠꯂꯒ ꯆꯠꯄ ꯅꯠꯇꯃꯤꯅ ꯇꯥꯝꯅꯥꯁꯨ ꯍꯧꯖꯤꯛ ꯃꯇꯝꯒꯤ ꯁꯦꯜ ꯄꯥꯏꯕ ꯃꯤꯑꯣꯏꯁꯤꯡꯒꯤ ꯁꯥꯏꯠꯇ ꯑꯃꯃꯝ ꯊꯝꯅꯕ ꯅꯨꯄꯤꯒꯨꯝꯅ ꯐꯤꯔꯦꯞꯄꯒꯤꯁꯨ ꯁꯥꯏꯠꯇ ꯊꯝꯕ ꯅꯨꯄꯤꯔꯥ ꯍꯥꯏꯅ ꯈꯟꯕꯅꯤ ꯃꯈꯣꯏꯗꯤ ꯄꯨꯟꯅ ꯐꯝꯂꯕꯅꯤꯅ ꯍꯧꯒꯠꯄꯒꯤꯁꯨ ꯃꯇꯝ ꯑꯣꯏꯔꯛꯂꯦ ꯑꯗꯨꯅ ꯐꯤꯔꯦꯞꯄꯗ ꯉꯥꯛ ꯐꯝꯍꯧꯈꯣꯀꯣ ꯑꯩꯈꯣꯏꯗꯤ ꯀꯨꯏꯔꯃꯤꯅ ꯍꯧꯒꯠꯂꯝꯃꯒꯦ ꯍꯣꯏ ꯏꯇꯥꯎ ꯅꯣꯡꯃ ꯄꯨꯟꯁꯤꯀꯣ ꯍꯥꯏꯗꯨꯅ ꯍꯧꯒꯠꯂꯒ ꯆꯠꯈꯤ ꯃꯥꯒꯤ ꯅꯨꯄꯤ ꯑꯃꯗꯤ ꯃꯆꯥꯁꯤꯡꯗꯨꯒ ꯀꯔꯤꯒꯨꯝꯕ ꯈꯔ ꯍꯥꯏꯕꯒꯨꯝꯁꯨ ꯉꯥꯡꯅꯕꯒꯨꯝꯁꯨ
नुपादुसु ओनसिलक्लगा हाइरप अमुक फमौरिबा अनिदुदा येंगलक्लमी अदुगा मोन थोकलगा चटकी फिरेपा तामना मखोय अनिमक खंगी येंगम मिट येंगदुना तानिंगलिबा करी खन्ना चटख्रिबा वाखलदुना करंबा अदुगा सखंगदबि मंगोंदा इफोंग फोंगना मादि कनानो हाइबा हंबा ngamlamdubagi maramso तामना मतंग सारे खन्ना तपनाइरे कहिनो खंगब्रा अमुक हल्लगी येंगमिसे चममनबा मीटिंगना एंगोंदा खक येंगमिसे फिरेपा तामनाना मंगोंदा हाइरकदौरिबा वादो खंगबना मा सकफम हंजिलई तामनाना ऐसे मयामगी मीटिंगदा नंगी अरोनबा नुपी ओइख्रे फिरेपा थमोय सोई वाहिदो तामनाना हाइरकपा वाहिदा अरोनबा अरोतपा अदुगा लोनाबी हाइबा वाहिसे फिरेपा मसाना ताजबदा यामना थमोय सोपा वाहिनी अदुमना हाइगनो तामनादी वाखल सोंथख्रबनी फिरेपा पुंसी खोंथांगसे यामना लाइबदी मालगा पंगथांगदा थांगलुबदा हंदोकपसु यारमदा चंगसनबदा लंबीसु लेरमदा यामना वाय तामना नंग मयामना खंगददना येंगकपा मीटिंगदा सुम खंजिलगा ये लैबा यादोरिब्रा अैगी होंगकलिबा फिबम सिमकने येंगक लंबीबा मीटिंगसे अैगी येंगनबगुम अैंगोंदा अवाबा याम पी मखोय कक्सु नते असुमना इबा उबीबसे फिरेपा फुगोले चलसला मीना कनामते येंग ओइदबा होटेल अमदा ओइना फमुरसे अदुना खरा ऐसे लोटपा ngamgadra फिरेपा नदी तामनाना नुंगाइतबदो पामजदबगी मखोय अनिखक चिकना वारी सासे हाइना हाइरुबने अदोबु तामनाददि हेना माबो लोलहनबा ओइना ताहनख्रे वा ngangbagi maya kathomba chimbaldo chapumsinki amu hanjinna famtharaklaga nangne ngonda warorise waro fomtoi adubu ai maga khainaredana adu sumara mara leitaba mi amada nangna maram oiraga mara siraga khainarobra tamna phirepa da ngangi do tasinda phirepa aina thanglamliba khongthang se lalamle nangna thangliba khongthang du soire akhoi ni mak soire aise nangi nungsibaduna mi amada chaina hapa ai chumde फिरेपा खजिक खजिकतगी मिहुल कांगबा होरे मरो इन मयाम मिसै किबिसे किदुना चेन किद्रो हाइबा वाखरसिनसो हेन हेन लैतादबा होरक्लबनी मासोय nganगनु तामना ऐ सुम चिंगरगले नंगने बुनसे आइना थाजदना कौबुगी मरम चिंगरिबदुसु चुम्मे आइना थांगजलबा होरमलबा खोंथांगसे थांदोकपना चुमगदौबा ngasi nangbu nungshibana aina thangrebu khongthangsina maram oiraga aigi michangda kanamta leiramdre nang maga kainagano mangondusu nangi nungshibado saruk thongbiyo matamduda ai chumki phirepa adubu aina chumi haina lanthengnarodaba aigi asoibani adubu hosikna aina amu migi makada yetpa haibado thoklare nang mabu miraigano ai yumthogai bi oiba pamde फिरेपा मया ममांगनी कावे खंगलाव लाउदुना चेरे पामदबदा पामो नुसीदबदा नुसियो आइगी ओइनिंगदबदा आइगी ओइयु पुमनमक मयामसिना आइबु हंजन हंजन ओलिस कैगिनो नुपादी कपैतब्रा नुपादी लोइनम खांगबा हयो रेस्पोंसिबिलिटी ने हाइना आइबु इनथोरकलिबा नंगसे नंगदेबु काउथोकपा ngamदोरिब्रा हा तामनाइ खंखंगी मया ममांगदुदा इकाइ मनबै पुकनिसु नुसिरकले मया चिक्सिलगा खंजल पिक्सिलगा हाइरे फिरेपा प्लीज मी लोइनि येंगरे फिरेपा खंजल दुनियन थद्रे पेंजदना तफों खंगदना येंगसना नंगिदमो आइना होनाकिबा मयामसे कनागुमा मिसक अमगी सुपनगी मीटिंग अमखकना नंगी पुकनिंगबो ओलनकिबा नंगिना तौसे आई खांगबा ngamde आइसु नंगुमना चैना खांगलिबा मिसकनी अदुबु नंगदे आइगा तामना दोरेना खकवाबनी अदुगा आइनादे नुयनिबो नमाना चानिबो आइगी मिटमांगदगे मांकिने हाइना ngauchatnabani नंगनी नांगता लेरे हाइना आई तंगदु लेताना हिंगमनी खनब्रा नंगना वाखल होमख्रदी नंगना इबोना थैरमलदे हाइना आई सोर्स पो होनबा कावरबनी सिदा नंगना तो यामना थमोय कलिदो कैगिनो नंग ऐसे क्याम काइना निंगे हेक एंगोंदगी लापना सटख्रबदी आई वा मखा ताबा ngamda सोर फैना फोन होलई अदुगा अमुकसो मियोटपी ओलो पेंड्रिफो ओलो मतमदुदा अहिना ओटकी हाइबगी ओलो पेंड्रिफो पेनबो ओलो नंग